ꯂꯧꯕꯤꯌꯨꯀꯣ ꯍꯥꯏꯅ ꯅꯣꯂꯨꯛꯆꯔꯤ꯫ ꯀꯅꯥꯅꯣꯅ ꯐꯖꯅ ꯍꯥꯏꯌꯨꯀꯣ ꯃꯑꯣꯡꯗꯣ꯫ ꯁꯣꯝꯗꯒꯤ ꯃꯃꯥꯡꯗ ꯀꯥꯞꯄꯤꯌꯨ, ꯃꯣꯏ ꯐꯣꯇꯣ ꯅꯝꯕꯗꯣ꯫ ꯑꯁ, ꯑꯩꯗꯤ ꯐꯔꯛ ꯇꯥꯔꯦ꯫ ꯃꯥꯏꯈꯨꯝ ꯍꯥꯟꯅ ꯍꯥꯡꯉꯣ꯫ ꯁ꯭ꯋꯥꯏꯗ ꯀꯥꯞꯄꯤꯔꯁꯨ ꯌꯥꯏ, ꯂꯥꯎꯈꯠꯄꯗ ꯋꯥ꯫ ꯁꯤ ꯍꯥꯡꯗ꯭ꯔꯤꯕꯣ? ꯐꯤꯗꯣ ꯂꯧꯊꯣꯛꯑꯣ, ꯐꯤꯗꯣ ꯂꯧꯊꯣꯛꯑꯣ꯫ ꯑꯁ, ꯕꯦꯂꯨꯟꯒ ꯀꯩꯅꯣ ꯌꯥꯝ꯫ ꯑꯃ ꯑꯅꯤ ꯂꯥꯛꯑꯣ꯫ ꯁꯦ, ꯁꯦ, ꯁꯦ꯫ ꯕꯨꯛꯂꯦꯠꯇꯨꯗꯤ ꯔꯤꯂꯤꯁ ꯇꯧꯅ ꯇꯧꯕꯤꯈ꯭ꯔꯕ? ꯑꯩ ꯀꯛꯆꯈ꯭ꯔꯦ꯫ ꯀꯛꯆꯈ꯭ꯔꯦ꯫ ꯇꯧꯋꯦ꯫ ꯈꯤꯇꯪ ꯂꯥꯛꯀꯦ꯫ ꯌꯥꯅꯤ, ꯌꯥꯅꯤ, ꯄꯥꯝꯃꯤ꯫ ꯑꯝꯇꯪ ꯑꯣꯏꯔꯁꯨ ꯂꯥꯛꯑꯣ꯫ ꯍꯧꯖꯤꯛ ꯃꯌꯥꯝꯅ ꯅꯣꯡꯂꯩ ꯃꯆꯤ ꯃꯥꯏꯈꯨꯝ ꯍꯥꯡꯗꯣꯛꯄꯒꯤ ꯊꯧꯔꯝ ꯄꯥꯡꯊꯣꯛꯈ꯭ꯔꯕꯅꯤꯅ ꯂꯩꯁꯨ ꯀꯠꯀꯦꯗꯅꯁꯨ ꯇꯞꯅ ꯇꯞꯅ ꯃꯤ ꯌꯥꯝꯗꯅ ꯆꯤꯟꯕꯅꯤꯅ ꯇꯞ ꯇꯞ ꯆꯠꯄꯤꯔꯒ ꯂꯣꯀꯦꯁꯟꯗ ꯂꯩꯁꯨ ꯀꯠꯄꯤꯕ ꯌꯥꯔꯒꯅꯤ꯫ ꯁꯨꯝ ꯃꯊꯪ ꯃꯊꯪ ꯁꯨꯝ ꯆꯠꯈꯤꯁꯤꯔꯥ? ꯍꯦꯔꯣ ꯑꯣꯏꯅ ꯁꯨꯝ ꯆꯠꯈ꯭ꯔꯕꯅꯤ꯫ ꯁꯣꯝ ꯂꯥꯛꯑꯣ, ꯁꯣꯝ ꯂꯥꯛꯑꯣ꯫ ꯁꯣꯝꯗꯒꯤ ꯁꯨꯝ ꯆꯠꯈ꯭ꯔꯒ ꯁꯨꯝ ꯊꯣꯛꯈꯤꯕ ꯃꯊꯪ ꯃꯊꯪ꯫ ꯑꯗꯨꯃꯥꯏꯅ ꯇꯧꯔꯁꯤ, ꯃꯌꯥꯝ ꯁꯣꯝ ꯂꯥꯛꯑꯣ꯫ ꯍꯦꯔꯣ ꯑꯣꯏꯅ ꯁꯨꯝ ꯀꯣꯏꯔꯒꯅꯦ ꯆꯠꯄꯤꯈ꯭ꯔꯣ꯫ ꯁꯣꯝꯗꯒꯤ ꯂꯥꯛꯄꯤꯔꯒ ꯁꯨꯝ ꯀꯣꯏꯔ ꯃꯊꯪ ꯃꯊꯪ ꯆꯠꯄꯤꯌꯨ꯫ ꯑꯃꯨꯛꯇꯪ ꯀꯣꯏꯔꯝꯃꯣ꯫ ꯍꯧꯖꯤꯛ ꯄ꯭ꯔꯣꯒ꯭ꯔꯥꯝꯒꯤ ꯃꯇꯨꯡ ꯏꯟꯅ ꯏꯀꯥꯏ ꯈꯨꯝꯅꯖꯔꯕ ꯉꯁꯤꯒꯤ chief guest, president, guest of ꯑꯣꯅꯔꯅ ꯑꯩꯈꯣꯏ ꯉꯁꯤꯒꯤ ꯑꯊꯧꯕ ꯑꯁꯤꯒꯤ ꯃꯥꯏꯈꯨꯝ ꯍꯥꯡꯗꯣꯛꯄꯤꯔꯕ ꯇꯨꯡꯗ ꯑꯩꯈꯣꯏꯒꯤ based on the life history ꯑꯩꯈꯣꯏꯒꯤ ꯃꯦꯖꯔ ꯀꯣꯛꯊꯥꯡꯌꯥꯒꯤ ꯑꯁꯤꯒꯨꯝꯕ release of the folder base ꯈꯨꯠꯁꯤꯟꯅꯕꯤꯅꯕ ꯅꯤꯡꯁꯤꯡꯖꯔꯤ꯫ ꯑꯗꯨꯒ ꯉꯁꯤꯒꯤ ꯆꯤꯐ ꯒꯦꯁꯅ ꯔꯤꯂꯤꯖ ꯇꯧꯕꯤꯒꯅꯤ꯫ ꯃꯌꯥꯝꯒꯤ ꯂꯥꯏꯐ ꯍꯤꯁꯇ꯭ꯔꯤ ꯑꯁꯤ ꯑꯩ ꯉꯁꯤ ꯃꯐꯝ ꯑꯁꯤꯗ ꯔꯤꯂꯤꯖ ꯇꯧꯖꯔꯦ꯫ ꯍꯧꯖꯤꯛꯀꯤ ꯐꯣꯡꯉꯤꯕ ꯂꯥꯏꯔꯤꯛ, ꯑꯩꯈꯣꯏꯒꯤ ꯕ꯭ꯔꯣꯆꯔ ꯍꯥꯏꯇꯥꯔꯦ, ꯂꯥꯏꯔꯤꯛ ꯑꯆꯧꯕꯗꯤ ꯅꯠꯆꯗꯦ, ꯆꯨꯝꯅ ꯑꯩꯈꯣꯏ ꯐꯣꯜꯗꯔ ꯑꯃ ꯑꯣꯏꯅ ꯄꯨꯊꯣꯛꯀꯦꯅ ꯇꯧꯖꯕꯅꯤꯕ꯫ ꯕ꯭ꯔꯣꯆꯔꯁꯤ ꯀꯩꯅꯣ, ꯑꯩꯈꯣꯏ ꯈꯤꯇꯪ ꯃꯑꯣꯡ ꯑꯃ, ꯌꯥꯝ ꯌꯥꯡꯅ ꯂꯧꯔꯒ ꯍꯥꯏꯕ ꯋꯥꯈꯜ ꯑꯃ ꯂꯣꯏꯅꯅ ꯕꯨꯛ ꯐꯣꯝꯗ ꯕ꯭ꯔꯣꯆꯔꯁꯤ ꯄꯨꯊꯣꯛꯆꯕꯅꯤ꯫ ꯑꯗꯨ ꯑꯩꯈꯣꯏꯅ ꯌꯥꯝꯅ ꯍꯥꯏꯖꯍꯧꯒꯗꯕ ꯑꯃꯅ, ꯕ꯭ꯔꯣꯆꯔ ꯀꯥꯡꯕꯨꯁꯤꯡꯁꯨ ꯀꯌꯥ ꯈꯪꯖꯗꯕ ꯄꯣꯠꯅꯤꯅ, ꯃꯥꯅ ꯈꯪꯖꯔꯤꯕ, ꯅꯤꯡꯖꯔꯤꯕꯗꯣ ꯇꯣꯝꯕ ꯇꯣꯝꯕ ꯑꯣꯏꯅ ꯈꯔ ꯈꯔ ꯃꯐꯝ ꯃꯇꯝ ꯆꯥꯗꯅ ꯍꯥꯞꯆꯤꯜꯂꯝꯕꯁꯨ ꯌꯥꯏ, ꯑꯃꯃꯨꯛ ꯇꯧꯕꯁꯨ ꯌꯥꯏ꯫ ꯑꯗꯨꯅ ꯄꯨꯝꯅꯃꯛꯁꯤ ꯑꯁꯣꯏꯕ ꯑꯔꯥꯟꯕ ꯄꯨꯝꯅꯃꯛꯁꯤ ꯉꯥꯛꯄꯤꯌꯨ ꯍꯥꯏꯕ ꯋꯥꯐꯝꯁꯤ ꯑꯩꯈꯣꯏ ꯃꯦꯖꯔ ꯆꯤꯡꯁꯥꯡ ꯃꯌꯥꯝꯒꯤ ꯇꯔꯐꯇꯒꯤ, ꯀꯃꯤꯇꯤꯒꯤ ꯇꯔꯐꯇꯒꯤ ꯑꯝꯇ ꯐꯣꯡꯗꯣꯛꯆꯕꯅꯤ꯫ ꯄꯝꯕꯤꯔꯣ ꯂꯣꯏꯅ꯫ ꯄꯝꯕꯤꯔꯣ ꯑꯗꯨꯒ ꯇꯥꯛꯇ꯭ꯔꯣ? ꯑꯉꯥꯡꯁꯤꯡꯗꯣ ꯃꯣꯏ ꯌꯥꯝ ꯌꯥꯝ ꯂꯪꯉꯦ ꯑꯩꯈꯣꯏꯅ꯫ ꯅꯣꯏꯅ ꯄꯝꯕꯤꯔꯣ꯫ ꯑꯣꯏꯔꯝꯃꯣ ꯑꯝꯇꯪ꯫ ꯄꯥꯏꯁꯨ, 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 ꯄꯥꯏꯁꯨ꯫ ꯁꯦ꯫ ꯖꯣꯏ ꯇꯧꯔꯣ꯫ ꯖꯣꯏ ꯇꯧ, ꯖꯣꯏ ꯇꯧ꯫ ꯂꯪꯉꯣ, ꯁꯣꯝꯗ ꯂꯪꯉꯣ꯫ ꯁꯣꯝꯗ ꯂꯪꯉꯣ꯫ ꯑꯉꯥꯡꯗꯀꯣ꯫ ꯑꯣꯏꯔꯝꯃꯣ꯫ ꯁꯣꯝꯗ ꯑꯝꯇ ꯑꯣꯏꯔꯝꯃꯣꯀꯣ꯫ ꯊꯥꯡ ꯄꯥꯏꯕ, ꯊꯥꯡ ꯁꯠꯂꯤꯁꯦ ꯎꯗ꯭ꯔꯣ? ꯅꯪ ꯍꯩꯕ꯭ꯔꯥ? ꯁꯤ ꯈꯪꯕ꯭ꯔꯥ? ꯁꯤ ꯈꯪꯕ꯭ꯔꯥ ꯌꯦꯡꯉꯨ꯫ ꯁꯤ ꯂꯩꯁꯦ ꯈꯪꯕ꯭ꯔꯥ? ꯗꯤꯡꯒꯣ ꯃꯥꯃꯅꯦ, ꯃꯥꯃ꯫ ꯁꯤ ꯃꯥꯃꯁꯦ ꯃꯁꯛ ꯈꯪꯕ꯭ꯔꯥ? ꯀꯤꯕ ꯑꯃ ꯌꯥꯎꯔꯦ ꯑꯝꯇ ꯍꯥꯏꯌꯨ꯫ ꯌꯦꯡꯁꯤ ꯌꯦꯡꯉꯨ꯫ ꯃꯥꯃꯅꯦ꯫ ꯑꯁ, ꯂꯣꯏꯔꯦꯍꯦ, ꯍꯨꯃꯥꯡ ꯌꯦꯡꯉꯨ꯫ ꯑꯩꯈꯣꯏꯁꯨ ꯐꯣꯇꯣ ꯀꯥꯞꯄ ꯀꯥꯎꯅꯤꯀꯣ꯫ ꯐꯖꯅ ꯇꯥꯕ꯫ ꯍꯣꯔꯦꯟ ꯂꯥꯁ ꯔꯥꯎꯟꯗ ꯑꯃꯨꯛ ꯇꯧꯔꯁꯦ꯫ ꯑꯧ꯫ ꯀꯩꯅꯣ, ꯐꯣꯇꯣ ꯀꯥꯞꯄ ꯄꯨꯕꯅꯦ ꯍꯥꯏꯔꯗꯤ꯫ ꯑꯩꯈꯣꯏ ꯉꯁꯤꯒꯤ ꯆꯤꯐ ꯒꯦꯁꯇ ꯑꯩꯈꯣꯏꯒꯤ ꯆꯤꯐ ꯒꯦꯁꯅ ꯑꯩꯈꯣꯏꯒꯤ ꯏꯌꯥꯝꯕ ꯗꯣꯅꯔ ꯆꯨꯡꯈꯥꯝ ꯀꯨꯕꯦꯔꯗ ꯑꯩꯈꯣꯏꯒꯤ ꯁꯣꯜ ꯑꯃꯇꯪ ꯏꯀꯥꯏ ꯈꯨꯝꯅꯕ ꯎꯠꯄꯤꯈꯣ ꯏꯌꯥꯝꯕ꯫ ꯑꯁ, ꯄꯜꯂꯦ꯫